ꯉꯁꯤ ꯑꯌꯨꯛ ꯐꯣꯡꯕ ꯄꯥꯎꯆꯦꯗꯒꯤ ꯃꯔꯨꯑꯣꯏꯕ ꯈꯔꯗꯪ ꯈꯟꯒꯠꯂꯒ ꯑꯞꯗꯦꯠ ꯊꯝꯖꯔꯤ꯫ ꯀꯨꯀꯤ ꯃꯤꯂꯤꯇꯦꯟꯠꯁꯤꯡꯅ ꯅꯤꯡꯊꯧꯈꯣꯡ ꯈꯥ ꯈꯨꯅꯧꯁꯨ ꯍꯥꯎꯇꯛ ꯃꯩꯆꯥꯛꯄꯤ ꯆꯤꯡ ꯑꯣꯟꯊꯣꯛꯈ꯭ꯔꯦ꯫ ꯅꯨꯃꯤꯠ 9ꯅꯤꯒꯤ ꯃꯅꯨꯡꯗ ꯃꯄꯥ ꯃꯆꯥ ꯌꯥꯎꯅ ꯃꯤꯑꯣꯏ ꯃꯔꯤ ꯑꯃꯨꯛꯀꯁꯨ ꯀꯥꯞꯇꯨꯅ ꯍꯥꯠꯂꯝꯂꯦ꯫ ꯊꯥ ꯑꯁꯤꯒꯤ 10ꯗ ꯀꯨꯝꯕꯤ PSꯀꯤ ꯃꯅꯨꯡ ꯆꯟꯕ ꯍꯥꯎꯇꯛ ꯃꯩꯆꯥꯛꯄꯤ ꯆꯤꯡꯗ ꯃꯄꯥ ꯃꯆꯥ ꯌꯥꯎꯅ ꯃꯤꯑꯣꯏ ꯃꯔꯤ ꯁꯤꯡ ꯆꯟꯕ ꯆꯠꯈꯤꯕꯗ ꯀꯨꯀꯤ ꯃꯤꯂꯤꯇꯦꯟꯠꯁꯤꯡꯅ ꯅꯣꯡꯃꯩꯅ ꯀꯥꯞꯇꯨꯅ ꯍꯥꯠꯇꯣꯛꯈ꯭ꯔꯕ ꯃꯇꯨꯡ ꯉꯁꯤ ꯊꯧꯗꯣꯛ ꯑꯁꯤ ꯊꯣꯛꯈꯤꯕꯅꯤ꯫ ꯅꯨꯃꯤꯠ 9ꯅꯤ ꯁꯨꯔꯛꯄꯗꯁꯨ ꯕꯤꯁꯅꯨꯄꯨꯔ PSꯅ ꯀꯣꯜꯂꯤꯕ ꯅꯤꯡꯊꯧꯈꯣꯡ ꯈꯥ ꯈꯨꯅꯧ ꯀꯦꯅꯦꯜ ꯃꯅꯥꯛꯄꯨ ꯀꯨꯀꯤ ꯃꯤꯂꯤꯇꯦꯟꯠꯁꯤꯡꯅ ꯍꯥꯎꯇꯛ ꯃꯩꯆꯥꯛꯄꯤ ꯆꯤꯡ ꯑꯣꯟꯊꯣꯛꯇꯨꯅ ꯑꯃꯨꯛꯀꯁꯨ ꯃꯄꯥ ꯃꯆꯥ ꯌꯥꯎꯅ ꯃꯤꯑꯣꯏ ꯃꯔꯤ ꯅꯣꯡꯃꯩ ꯀꯥꯞꯇꯨꯅ ꯍꯥꯠꯂꯝꯂꯦ꯫ ꯉꯁꯤꯒꯤ ꯊꯧꯗꯣꯛ ꯑꯁꯤ ꯅꯨꯡꯊꯤꯜ ꯄꯨꯡ 3 ꯈꯔ ꯍꯦꯜꯂꯛꯄꯗ ꯊꯣꯛꯈꯤꯕꯅꯤ꯫ ꯊꯧꯗꯣꯛ ꯊꯣꯛꯈꯤꯕ ꯃꯐꯝ ꯑꯁꯤ ꯇꯤꯗꯤꯝ ꯂꯝꯕꯤ ꯄꯔꯤꯡꯗꯒꯤ ꯃꯅꯤꯡꯂꯣꯝꯗ ꯀꯤꯂꯣꯃꯤꯇꯔ 4 ꯈꯔ ꯈꯛꯇꯃꯛ ꯆꯪꯁꯤꯜꯂꯒ ꯂꯩꯕ ꯃꯐꯝꯅꯤ꯫ ꯀꯨꯀꯤ ꯃꯤꯂꯤꯇꯦꯟꯠꯁꯤꯡꯅ ꯅꯣꯡꯃꯩ ꯀꯥꯞꯇꯨꯅ ꯍꯥꯠꯂꯝꯂꯕ ꯃꯤꯑꯣꯏꯁꯤꯡ ꯑꯗꯨ ꯅꯤꯡꯊꯧꯈꯣꯡ ꯈꯥ ꯈꯨꯅꯧ ꯋꯥꯔꯗ ꯅꯝꯕꯔ 4ꯗꯒꯤ ꯑꯣꯏꯅꯥꯝ ꯕꯥꯃꯣꯟꯖꯥꯎ, ꯆꯍꯤ 60, ꯃꯍꯥꯛꯀꯤ ꯃꯆꯥꯅꯨꯄꯥ ꯃꯅꯤꯇꯣꯝꯕ, 35, ꯊꯤꯌꯥꯝ ꯁꯣꯃꯦꯟ, 51, ꯑꯃꯁꯨꯡ ꯅꯤꯡꯊꯧꯖꯝ ꯅꯕꯗꯤꯞ, ꯑꯄꯣꯛꯄ ꯂꯩꯈꯤꯗ꯭ꯔꯕ N Shyam ꯀꯧꯏ꯫ ꯄꯥꯎꯆꯦ ꯑꯁꯤꯅ ꯐꯪꯕ ꯄꯥꯎꯅ ꯍꯥꯏꯕꯗ, ꯅꯤꯡꯊꯧꯈꯣꯡ ꯈꯥ ꯈꯨꯅꯧ ꯀꯦꯅꯦꯜ ꯃꯅꯥꯛꯇ ꯃꯇꯝ ꯀꯌꯥꯒꯤ ꯃꯃꯥꯡꯗꯒꯤ O ꯕꯥꯃꯣꯟꯖꯥꯎ ꯄꯨꯈ꯭ꯔꯤꯁꯤꯡꯗ ꯏꯁꯤꯡ ꯇ꯭ꯔꯤꯠꯃꯦꯟꯠ ꯇꯧꯔꯒ ꯂꯅꯥꯏ ꯏꯁꯤꯡ ꯌꯣꯟꯕ ꯃꯤꯑꯣꯏꯁꯤꯡꯗ ꯑꯄꯤꯛꯄ ꯁꯦꯟꯐꯝ ꯈꯔ ꯈꯔ ꯂꯧꯔꯒ ꯃꯤꯌꯥꯝꯗ ꯊꯛꯅ ꯆꯥꯅꯕ ꯏꯁꯤꯡ ꯁꯄ꯭ꯂꯥꯏ ꯇꯧꯔꯛꯈꯤꯕꯅꯤ꯫ ꯃꯍꯥꯛꯀꯤ ꯃꯆꯥꯅꯨꯄꯥ ꯃꯅꯤꯇꯣꯝꯕ ꯚꯦꯇꯦꯅꯔꯤ ꯑꯦꯟ ꯑꯦꯅꯤꯃꯦꯜ ꯍꯁꯕꯦꯟꯗꯔꯤ ꯗꯤꯄꯥꯔꯠꯃꯦꯟꯠꯀꯤ ꯐꯤꯜꯗ ꯑꯦꯁꯤꯁꯇꯦꯟꯠꯀꯤ ꯆꯥꯡꯌꯦꯡ ꯌꯥꯎꯈ꯭ꯔꯕ ꯃꯤꯑꯣꯏꯅꯤ꯫ ꯂꯩꯈꯤꯗ꯭ꯔꯕ O ꯕꯥꯃꯣꯟꯖꯥꯎꯅ ꯃꯍꯥꯛꯀꯤ ꯏꯁꯤꯡ ꯁꯦꯟꯅꯐꯝꯗ ꯍꯥꯟꯅ ꯆꯠꯈ꯭ꯔꯕ ꯃꯇꯨꯡꯗ ꯃꯆꯥꯅꯨꯄꯥ ꯑꯁꯤꯁꯨ ꯀꯧꯔꯛꯄꯗꯒꯤ ꯆꯠꯈꯤꯕꯅꯤ꯫ ꯂꯣꯏꯅꯅ O ꯕꯥꯃꯣꯟꯖꯥꯎꯒꯤ ꯂꯣꯏꯅꯕꯤ ꯂꯥꯟꯙꯣꯅꯤꯁꯨ ꯆꯠꯇꯨꯅ ꯏꯁꯤꯡ ꯁꯦꯝꯅꯕ ꯄꯨꯈ꯭ꯔꯤꯁꯤꯡ ꯁꯦꯡꯗꯣꯛ ꯁꯦꯡꯖꯤꯟ ꯇꯧꯕꯒ ꯂꯣꯏꯅꯅ ꯃꯐꯝ ꯑꯗꯨꯗ ꯃꯈꯣꯏꯅ ꯀꯣꯏꯕ ꯏꯪꯈꯣꯜ ꯁꯨꯗꯨꯅ ꯂꯩꯈꯤꯕꯅꯤ꯫ ꯑꯗꯨꯕꯨ ꯈꯪꯍꯧꯗꯅ ꯀꯨꯀꯤ ꯃꯤꯂꯤꯇꯦꯟꯠꯁꯤꯡꯅ ꯅꯣꯡꯃꯩ ꯄꯥꯏꯗꯨꯅ ꯂꯥꯛꯂꯒ ꯃꯈꯣꯏꯒꯤ ꯃꯅꯥꯛꯇ ꯆꯪꯁꯤꯜꯂꯛꯇꯨꯅ ꯌꯥꯝꯅ ꯑꯅꯛꯄ ꯃꯐꯝꯗꯒꯤ ꯃꯄꯥ ꯃꯆꯥ ꯑꯃꯁꯨꯡ ꯁꯣꯃꯦꯟꯕꯨ ꯅꯣꯡꯃꯩꯅ ꯀꯥꯞꯇꯨꯅ ꯍꯥꯠꯂꯝꯃꯤ꯫ ꯊꯕꯛ ꯑꯁꯤ ꯀꯨꯀꯤ ꯃꯤꯂꯤꯇꯦꯟꯠꯁꯤꯡ ꯑꯗꯨꯅ ꯂꯩꯈꯤꯗ꯭ꯔꯕ ꯕꯥꯃꯣꯟꯖꯥꯎꯒꯤ ꯂꯣꯏꯅꯕꯤ ꯑꯗꯨꯒ ꯁꯣꯃꯦꯟꯒꯤ ꯑꯄꯣꯛꯄꯤ ꯂꯥꯟꯙꯣꯅꯤꯒꯤ ꯃꯃꯥꯡꯃꯛꯇꯗ ꯆꯠꯊꯔꯝꯕꯅꯤ ꯍꯥꯏꯔꯤ꯫ ꯑꯇꯣꯞꯄ ꯄꯥꯎ ꯑꯃꯅ, ꯀꯥꯡꯆꯨꯞ ꯆꯤꯡꯒꯤ ꯂꯥꯟꯐꯝꯗ ꯈꯨꯜ ꯉꯥꯛꯄ ꯑꯊꯧꯕ ꯑꯃ ꯊꯋꯥꯏꯅ ꯄꯣꯟꯊꯥ ꯄꯤꯈ꯭ꯔꯦ꯫ ꯆꯤꯐ ꯃꯤꯅꯤꯁꯇꯔ ꯄꯣꯊꯥꯔꯤ ꯍꯥꯏꯗꯨꯅ ꯎꯅꯍꯜꯂꯛꯇ꯭ꯔꯦ꯫ ꯗꯤꯃꯥꯟꯗꯁꯤꯡ ꯄꯤꯗ꯭ꯔꯕꯗꯤ ꯖꯅꯋꯥꯔꯤ 19ꯗꯒꯤ ꯕꯟꯗ ꯌꯥꯎꯅ ꯈꯣꯡꯖꯪ ꯆꯪꯁꯤꯜꯂꯒꯅꯤ꯫ JAC convener. ꯂꯥꯟ ꯍꯧꯔꯛꯄꯗꯒꯤ ꯃꯃꯥꯡ ꯊꯛꯇꯁꯨ ꯀꯌꯥꯔꯛ ꯍꯟꯅ ꯂꯥꯟꯐꯝ ꯑꯣꯏꯈ꯭ꯔꯕ ꯏꯝꯐꯥꯜ ꯋꯦꯁꯀꯤ ꯐꯥꯒꯦꯡ, ꯀꯥꯡꯆꯨꯞ ꯑꯃꯁꯨꯡ ꯀꯗꯥꯡꯕꯟꯗ ꯉꯔꯥꯡꯁꯨ ꯅꯨꯃꯤꯗꯥꯡ ꯄꯨꯡ 11:30ꯔꯣꯝ ꯇꯥꯔꯛꯄꯗ ꯀꯨꯀꯤ ꯃꯤꯂꯤꯇꯦꯟꯠꯁꯤꯡꯅ ꯃꯤꯇꯩꯒꯤ ꯈꯨꯜꯁꯤꯡ ꯇꯝꯅ ꯅꯣꯡꯃꯩ ꯀꯥꯞꯁꯤꯜꯂꯛꯄꯗꯒꯤ ꯈꯨꯜ ꯉꯥꯛꯄꯁꯤꯡꯅ ꯍꯟꯗꯨꯅ ꯈꯨꯠ ꯊꯣꯛꯅꯈꯤꯕꯗ ꯈꯨꯜ ꯉꯥꯛꯄ ꯑꯊꯧꯕ ꯇꯈꯦꯜꯂꯝꯕꯝ ꯃꯅꯣꯔꯟꯖꯟ, 23, ꯑꯄꯣꯛꯄ ꯇꯤ ꯄ꯭ꯔꯦꯝꯀꯨꯃꯥꯔ, ꯊꯤꯌꯥꯝ ꯀꯣꯟꯖꯤꯜꯗꯒꯤ ꯑꯊꯧꯕ ꯅꯍꯥ ꯑꯃ ꯊꯋꯥꯏꯅ ꯄꯣꯟꯊꯥ ꯑꯣꯏꯈ꯭ꯔꯦ꯫ ꯑꯇꯣꯞꯄ ꯄꯥꯎ ꯑꯃꯅ, ꯀꯨꯀꯤ ꯃꯤꯂꯤꯇꯦꯟꯠꯁꯤꯡꯅ ꯂꯩꯃꯈꯣꯡ ꯆꯤꯡꯃꯥꯡꯒꯤ ꯃꯤꯇꯩꯒꯤ ꯌꯨꯝ ꯑꯍꯨꯝ ꯑꯃꯗꯤ ꯃꯐꯧ ꯗꯥꯝ ꯃꯩ ꯊꯥꯔꯝꯂꯦ꯫ ꯁ꯭ꯇꯦꯠ ꯑꯃꯁꯨꯡ ꯌꯨꯅꯤꯌꯟ ꯂꯩꯉꯥꯛꯅ ꯃꯇꯤꯡ ꯄꯨꯊꯣꯛꯇꯨꯅ ꯃꯈꯣꯏꯒꯤ ꯃꯔꯛꯇ ꯂꯦꯞꯂꯛꯇꯦ ꯍꯥꯏꯗꯨꯅ ꯅꯥꯎ ꯆꯥꯎꯔꯕ ꯀꯨꯀꯤ ꯃꯤꯂꯤꯇꯦꯟꯠꯁꯤꯡꯅ ꯂꯩꯃꯈꯣꯡꯒꯤ ꯑꯥꯔꯃꯤ ꯍꯦꯗꯀ꯭ꯋꯥꯔꯇꯔꯒꯤ ꯅꯥꯇꯣꯟ ꯁꯨꯃꯥꯡꯗ ꯂꯩꯕ ꯃꯤꯇꯩꯒꯤ ꯌꯨꯝ ꯑꯍꯨꯝ ꯈꯛꯇ ꯅꯠꯇꯅ ꯃꯐꯧ ꯗꯥꯝꯒꯤ ꯁꯔꯨꯛ ꯈꯔꯁꯨ ꯕꯣꯝ ꯀꯥꯞꯁꯤꯟꯕꯒ ꯂꯣꯏꯅꯅ ꯃꯩ ꯊꯥꯕ ꯍꯧꯔꯝꯂꯦ ꯍꯥꯏꯔꯤ꯫